Kayno ngasi diam thajadana unase kai resina. Wam thagi tawuni. Yes. Amata nate. Tara amuk paijo. Noi munga akhoi munga thaya manade. Aduga noi mungda aina mau oibodasu itik chade. Aduna ibani ngasidagi lapnarse. Kayno nang haido. Nusibasibu phagiro. Kaina ningi heta kaina ba. Nusina ningi heta nusibe abro. Koi mungdi po pangsude. Ichiga ibani tang laibane. Aduga mana aina nang nusibase. Nang sel paire. Nang nahalai na nang nusibasu laite. Adoi khange. He khangna budai nang adu dum haiji kai ginoba. Khangadi yare. Nasaga thak mana ba miyeng jo. Aisu idom tom ni laigarge. Thombe. Ai nang kai lang jige. Nasi phone sinar koda. Ai nang na da thaba kari tawkhurge. Kusi thado. Aduga nang na lauriba phirep to. Madudi kan male. Ai nang bunusi thombe. Kusi thado. Nang ai bunusi draw thombe. Kusi thado. Ai nang bu thamoi sina nusi thombe. Ai nang nusi diye. Ai nang haina de. Ai ngona amoni yala kano. Mitluani warini Mitluani warini Yengba tamaki naraga hankiba Pirang na pakhum piliba Fongdoktana ira Oy horaba Aina mu tauge haradina yaroidabne masijo Siemna se leitrikani simu yasalaktreba Nganu amani mu yolaga mu simu siemda yaroidais I dawji bago ajini ai ngai siemu hedi phaba Kai no ngong ngang leiduna tabiya sakhoi phamdo nga na ising chawu da loina ba pathorok torba nga da loi chat kidroba dugi ising ga chingthoge na tawne dugo chimung yaram dreba as yare he sina di dum yarak ta tamni kai no sibu omora adu oiraga ju ne amra ngaik ta yade ba semini na moina ju phasana ju singem semoi ba thaw roi ber na mu yenge adu jante asa do ngai ko siga lai tombi do masada matha jam nuai ra maroi ba do bani chatlaga khra thembiru je ba mapan ju su to tholakidre hoi Sapir lo, sini ada apa? Kau nasi mas ya? la asi phak se phajan thara phamba ya ba sida Sar kan ini phak tharang mungkin sana ba. Betul ada. dei phamba ma Ice. tombi lai tre se Laiye. Noi ni lai je matang yam chare. Nahandagi ne chak sin thingwai chade do machi adum manga leire. Noi ni na ne kaino tawraga ne wakhan nungai na ba khram ta tawmi noi ba. Hoi ji. dune akhoi ju ma sun to tholak tre na ita phun si ba horaga lai ni Hoi. Tombi. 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 Om ta thoklo punsi baga tabi ga lai ye. Adu punsi ba. Nangi farm di kamai tawre thoba ingang husuktia. Sele da. Yen julu sele. Anu julu sele. Ado nangi farm gi ne achin ba thabak lai ra ju darka lai di ne tombi ga tabi ga su ko horaga tongmino ko. adune akhoi na za hai ne khoi do khaga hai ro on Koi gi dadi ipana mateng mayam pangi do nangi dadi pangba ngamde. Ice ju lau nga mem thadare pham da. Hoi. Noi le horo ko. Hoi. tombia si phom lo Ka se leino.
Nang manakta laine. Mapan phange sungtau tholakdre nang kaidaurage. ꯀꯩꯁꯨꯝ ꯇꯧꯗꯦꯗ Khoina tabadadi nusi laina naba malida chak kamda chade haida. ꯀꯅꯥ ꯍꯥꯏꯅꯣꯍꯦ Kem khalun bema nupa amagidamagta yamna wagadaba nate. Natra tapusiba. ꯍꯣꯏ Ado asi maning chingdagine kihom nam porao yasida. Chausira. ꯑꯩ ꯆꯥꯅꯤꯡꯗꯦꯗ Nang mapa sum thokda leiri nang sung ngaujara kani mana nang. ꯅꯕꯥꯏꯅ ꯆꯥꯊꯣꯛꯑꯣ Ado ichena jo haira me tapun sibagi farm do. Matomna sum hotnabado ware ado ibani su khara mateng mangwe chatse. ꯌꯥꯔꯣꯏ ꯌꯥꯔꯣꯏ Yarakani he chatsiko. ꯑꯩ ꯍꯧꯖꯤꯛ ꯐꯥꯎꯒꯤꯗꯤ ꯂꯥꯛꯈꯤꯔꯣꯏꯒꯦꯕ ꯇꯨ ꯑꯩꯅ ꯍꯥꯏꯗ꯭ꯔꯥ ꯑꯩꯈꯣꯏꯅ ꯍꯥꯏꯔꯗꯤꯅꯦ ꯑꯝꯇ ꯌꯥꯎꯕꯤꯔꯣꯏ ꯑꯩꯅꯕꯨ ꯅꯣꯏ ꯊꯕꯛꯇꯕꯨ ꯃꯥꯡ ꯊꯥꯔꯒ ꯇꯧꯕ ꯋꯥꯅꯤ ꯑꯩꯒꯤꯗꯗꯤ ꯉꯁꯤꯐꯥꯎꯗ ꯏꯊꯟꯗꯅ ꯇꯧꯔꯤꯁꯦ Aidi yauni ko. Chatse mi yawiru je haba. ꯉꯁꯤꯒꯤꯗꯤ ꯑꯩ ꯌꯥꯎꯔꯣꯏꯒꯦ ꯍꯥꯏꯕ ꯌꯥꯎꯕꯤꯅꯨ ꯌꯥꯎꯕꯤꯅꯨ ꯌꯥꯎ ꯍꯥꯏꯗꯤ ꯀꯅꯥꯝ ꯌꯥꯎꯕꯤꯅꯨ ꯅꯣꯏꯅ ꯍꯥꯏꯕꯒꯤꯅꯦ ꯁꯨꯝ ꯍꯥꯏꯕꯤꯕ ꯋꯥꯅꯤ ꯏꯊꯟꯗ ꯂꯣꯏ ꯇꯧꯖꯒꯦꯅ ꯑꯗꯨꯝ ꯏꯊꯟꯗ ꯇꯧꯔꯒꯁꯨ ꯂꯥꯛꯏ Asa do yare se phare. Kihom zabdi chausi law. ꯑꯩ ꯉꯁꯤ ꯆꯥꯔꯣꯏꯒꯦ ꯍꯥꯏꯕ ꯍꯌꯦꯡꯗꯤ ꯂꯥꯛꯑꯒꯦ Sinu pije kainom tawrame kamai tawdino sibo. Phare tapun siba. Chalasira. ꯆꯠꯂꯁꯤ ꯃꯤꯅ ꯑꯩꯈꯣꯏꯒ ꯌꯥꯝ ꯄꯨꯅꯤꯡꯗ꯭ꯔꯕꯅꯤꯅ ꯀꯩꯗꯤ ꯎꯄꯥꯏ ꯂꯩ ꯊꯕꯤ ꯆꯠꯁꯤ ꯂꯥꯛꯑꯣꯗ ꯀꯥꯟꯅꯗꯦ Hoi phare nang chatningdrabani lehoro ko. Khoi chatlage. Law tapun siba ꯍꯣꯏ chalase. ꯍꯣꯏ ꯑꯩꯅ ꯍꯥꯏꯕ ꯅꯠꯇ꯭ꯔꯣ ꯅꯪꯅ ꯌꯥꯗ꯭ꯔꯤꯁꯦ ꯑꯇꯣꯞꯄꯅ ꯍꯥꯏꯕ ꯑꯣꯏꯔꯒꯗꯤ ꯆꯠꯈꯤꯅꯤꯅꯦ ꯆꯠꯂꯦ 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 ꯇꯣꯝꯕꯤ 이제 이제 ꯇꯥꯔꯦ ꯆꯥꯛ ꯆꯥꯔꯕꯣ 이제 ꯆꯥꯗ꯭ꯔꯤꯌꯦ ꯂꯣꯏꯕꯗ ꯉꯥꯏꯔꯤ ꯀꯩ ꯊꯣꯡꯉꯤꯅꯣ ꯁꯧꯒꯤꯒ ꯄꯥꯛꯅꯝꯒ ꯇꯧꯕꯅꯦ ꯑꯗꯣ ꯑꯃꯁꯦ ꯉꯔꯥꯡꯁꯨ ꯆꯥꯛ ꯐꯖꯅ ꯆꯥꯗꯦ ꯉꯁꯤꯁꯨ ꯆꯥꯁꯦ ꯍꯥꯏꯕꯗ ꯑꯩꯅ ꯊꯦꯝꯕꯗꯤ ꯀꯩꯁꯨ ꯑꯣꯏꯔꯣꯏ ꯈꯪꯕ꯭ꯔꯥ ꯑꯗꯣ ꯅꯪꯅ ꯐꯖꯅ ꯑꯝꯇ ꯊꯦꯝꯃꯣ ꯀꯩ ꯂꯩꯍꯧꯒꯦ ꯃꯅꯤꯡꯗ ꯃꯪꯉ ꯂꯩꯍꯧꯕꯅꯦ ꯑꯗꯨꯒꯤꯕꯨ ꯑꯩ ꯀꯧꯔꯛꯀꯦꯁꯦ ꯆꯥꯛ ꯊꯤꯔꯝꯃꯣ ꯌꯥꯔꯦ ꯍꯣꯏ ꯍꯣꯏ ꯐꯝꯃ ꯂꯩꯔꯝꯃꯦ ꯁꯤꯗ ꯅꯪ ꯁꯨꯃꯥꯏꯅ ꯁꯨꯝ ꯂꯩꯔꯒꯦ ꯍꯥꯏꯔꯕꯣ ꯍꯥ ꯑꯩ ꯁꯨꯝ ꯇꯧꯔꯒ ꯏꯆꯦꯅ ꯀꯩ ꯈꯟꯗꯣꯔꯤꯒꯦꯕ ꯅꯪ ꯌꯨꯝꯁꯤꯗ ꯂꯩꯁꯦ ꯏꯆꯦꯒ ꯅꯪꯒ ꯈꯛꯇꯪꯅꯤ ꯅꯪꯅ ꯁꯨꯃꯥꯏꯅ ꯁꯨꯝ ꯇꯧ ꯂꯩꯔꯗꯤ ꯏꯆꯦꯅ ꯀꯩ ꯈꯟꯗꯣꯔꯤꯒꯦ ꯑꯩꯈꯣꯏꯅ ꯍꯥꯏꯕ ꯌꯥꯗ꯭ꯔꯁꯨꯅꯦ ꯏꯆꯦꯅ ꯍꯥꯏꯕꯗꯤ ꯌꯥꯎ ꯑꯩꯈꯣꯏꯅ ꯄꯤꯁꯛ ꯄꯤ ꯀꯥꯟꯗꯒꯤ ꯏꯆꯦꯅꯅꯦ ꯑꯗꯨꯝ ꯁꯦꯟꯅꯔꯒ ꯂꯥꯛꯑꯦ ꯃꯄꯨꯡ ꯐꯥꯔꯀꯥꯟꯗ ꯑꯩꯈꯣꯏꯅ ꯁꯨꯃꯥꯏꯅ ꯇꯧꯔꯗꯤ ꯏꯆꯦ ꯀꯩ ꯈꯟꯒꯅꯤ ꯂꯥꯛꯑꯣꯁꯦ ꯑꯩꯁꯨꯅꯦ ꯅꯣꯏꯗ ꯆꯥꯛ ꯆꯥꯎꯒꯦ ꯂꯥꯛꯏ ꯂꯥꯛꯑꯣ ꯍꯧꯔꯣ ꯂꯥꯛꯑꯣ ꯆꯥꯛ ꯆꯥꯎꯁꯤ ꯂꯥꯛꯑꯣ ꯑꯩ ꯆꯥꯅꯤꯡꯗꯦ ꯂꯥꯛꯑꯣ ꯀꯩꯗꯧꯔꯒꯦ ꯅꯪ ꯆꯥꯅꯤꯡꯗ꯭ꯔꯁꯨꯅꯦ ꯑꯩ ꯅꯥꯀꯟꯗ ꯐꯝꯃꯣ ꯂꯥꯛꯑꯣ ꯆꯥꯛꯈꯣꯝ ꯑꯝꯇꯪ ꯍꯨꯞꯄꯨ ꯂꯥꯛꯑꯣ ꯑꯩ ꯆꯥꯅꯤꯡꯗ꯭ꯔꯦ ꯏꯆꯦꯒ ꯅꯪꯒ ꯑꯗꯨꯝ ꯆꯥꯊꯣꯛꯑꯒ ꯂꯥꯛꯎꯗ ꯅꯪꯅ ꯄꯥꯝꯖꯕ ꯍꯤꯟꯖꯥꯡꯅꯤꯗ ꯏꯆꯦꯅ ꯊꯣꯡꯍꯧꯔꯤꯁꯦ ꯁꯧꯒ꯭ꯔꯤꯒ ꯄꯥꯛꯅꯝꯒꯅꯤꯗ ꯆꯥꯅꯤꯡꯉꯤꯁꯦ ꯃꯊꯤꯟ ꯌꯣꯜꯂꯦ ꯂꯥꯛꯑꯣ ꯆꯥꯎꯁꯤ ꯂꯥꯛꯑꯣ ꯆꯥꯅꯤꯡ ꯂꯥꯛꯑꯣ ꯅꯪ ꯂꯥꯛꯑꯣ ꯆꯥꯎꯔꯣ ꯍꯥꯏꯕ ꯍꯥꯏꯕ ꯂꯥꯛꯑꯣ ꯂꯥꯛꯑꯣ ꯃꯃꯥ Chatumi. Kidore. ꯗꯗꯥꯗꯣ ꯆꯥꯛ ꯆꯥꯕꯁꯨ ꯀꯨꯝꯊꯔꯛꯑꯣ ꯌꯥꯗꯦ ꯃꯥꯏ ꯀꯥꯗ ꯊꯣꯡꯁꯤꯜꯂꯒ ꯑꯗꯨꯝ ꯂꯩ ꯍꯥꯏꯕ ꯉꯁꯥꯏꯗꯒꯤ ꯃꯥ ꯉꯥꯎꯔꯕꯅꯤ ꯅꯪ ꯆꯪꯉꯝꯃꯣ ꯃꯃꯥ ꯂꯥꯛꯀꯅꯤ ꯋꯥꯔꯤ ꯁꯥꯖꯦ ꯍꯥꯏꯌꯨ ꯍꯣꯏ
Dada. Dada. Thong dang to. Tadrira. Dada. ꯀꯔꯤꯅꯣ Nang kai sang yadabro? Mama la kani wai sana jabini. ꯀꯔꯤ ꯋꯥꯔꯤ Khangde mama la sana. ꯑꯩꯁꯤ ꯀꯅꯥꯝꯇꯒ ꯋꯥꯔꯤ ꯁꯥꯕ ꯄꯥꯝꯗꯦ ꯍꯥꯏꯕꯁꯨ ꯆꯠꯂꯣ Ngamde, nang nang hai ama nang hai. Ko cha ba ware. Imung sida khoi ahum mari tang laiminaba sida mama su nang su khanara ai kana kana wai sana lai duje. ꯕꯦꯝꯃ ꯃꯇꯥꯡ ꯃꯇꯝ ꯈꯔ ꯏꯪꯅ ꯑꯝꯇ ꯂꯩꯒꯦ ꯑꯩ ꯀꯅꯥꯝꯇꯒ ꯋꯥꯔꯤ ꯁꯥꯕ ꯄꯥꯝꯗꯦ Ado mama na wai sana ije hai je kaino do khangto wari phada sana tho hai ba. Hayang. Imanabi minister ki machanupi do. Wangkhai gidi jabu do. Ada unaru cho. Mi machada wari phasana sanago. Lungong khongdo bai waju dudine. Kaino nang tai je. Khoi da singnari roi bungo. Noi pokja bai mai roi ma nang si phangi ja. Ma ya se dada mai wai sana ma sa ni. No bani smai tu do kharam je khana ga mi man kai ja hai bai. Asi jo hai bia roi ba ai di pele he moi mama sa si di ne. 이제 덤비 덤비 Kaino. ꯊꯣꯛꯂꯛꯄ ꯌꯥꯗ꯭ꯔꯣ ꯃꯤ ꯂꯥꯛꯑꯒ ꯏꯃꯨꯡ ꯁꯨꯝ ꯂꯩꯁꯜ ꯂꯩꯗꯨꯕꯨ ꯌꯥꯝ ꯐꯥꯎꯕ꯭ꯔꯕ Adoi nateda. Ai mapan thongdabai. Kaidoroge? ꯀꯩꯁꯨ ꯇꯧꯗꯦꯗ ꯏꯆꯦꯗꯤ Kaithen chake. ꯀꯩꯗꯧꯕ Lang lawo. ꯀꯔꯝ ꯀꯥꯟ ꯍꯜꯂꯛꯄꯖꯥꯠꯅꯤ ꯏꯆꯦꯗꯨꯅ Hangde. Ngale de halani. Kaidoroge? ꯐꯥꯝ ꯆꯧꯁꯦ ꯍꯥꯏꯒꯦ ꯇꯧꯕꯅꯤꯗ Salingdeda. ꯆꯧꯁꯤ ꯂꯥꯛꯑꯣ ꯀꯩꯗꯧꯔꯒꯦ ꯉꯥꯛꯇ Talleba. ꯅꯪꯗꯤ ꯑꯩꯈꯣꯏꯅꯕꯨ ꯍꯥꯏꯔꯗꯤꯅꯦ ꯇꯜꯂꯦ ꯇꯜꯂꯦ ꯉꯥꯛꯇꯅꯦ ꯅꯪ ꯀꯩꯅꯣꯝ ꯏꯇꯧ ꯇꯧꯁꯜꯂꯦꯀꯣ ꯍꯟꯗꯛ ꯑꯩꯈꯣꯏꯒ ꯊꯤꯅꯅꯤꯡꯗ꯭ꯔꯤꯔ ꯀꯩꯅꯣ ꯅꯨꯄꯤꯉꯥꯟꯗꯒꯤ ꯁꯨꯝ ꯂꯣꯏꯅꯔꯒ ꯆꯧꯁꯤ ꯂꯥꯛꯑꯣ ꯀꯩꯗꯧꯔꯒꯦ ꯉꯥꯛꯇ As talleba. ꯂꯥꯛꯑꯣꯗ Nang chalo. ꯂꯥꯛꯑꯣ ꯉꯥꯛꯇꯪ ꯆꯧꯁꯤ ꯂꯥꯛꯑꯣ Ma. ꯂꯥꯛꯑꯣ ꯀꯩꯗꯧꯔꯒꯦ Ngako. ꯀꯨꯏꯔꯣꯏꯗꯕꯁꯨ ꯅꯠꯇꯕꯁꯨ ꯉꯥꯛꯇꯪ ꯌꯦꯡꯉꯨ ꯂꯥꯛꯑꯣ ꯍꯥꯏꯔꯒ Kaigino nangna nor phamnang si chase harijina. ꯅꯍꯥꯟꯈꯩꯗꯤ ꯅꯪꯗꯤ ꯌꯨꯝꯗ ꯑꯗꯨꯝ ꯂꯩꯔꯦ ꯑꯗꯨꯅ ꯑꯩꯅ ꯋꯥꯅ ꯂꯣꯏꯁꯟꯕ ꯑꯩꯈꯣꯏ ꯐꯥꯝꯁꯦ ꯍꯧꯖꯤꯛꯇꯤ ꯂꯣꯏꯁꯜꯂꯛꯑꯦꯗꯅ ꯑꯗꯨꯅ ꯐꯖꯕ꯭ꯔꯥ ꯐꯖꯗꯕ꯭ꯔꯥ ꯀꯃꯥꯏꯅ ꯇꯧꯋꯦꯅ ꯅꯪꯉꯣꯟꯗ ꯍꯪꯒꯦ ꯇꯧꯕ Nganu ga chaure. Hangaude. ꯁꯤꯁꯤꯅꯅꯦ ꯆꯥꯎ ꯃꯄꯨꯡ ꯐꯥꯕꯒꯅꯦ ꯈꯪꯕ꯭ꯔꯥ ꯅꯪꯒꯤꯅꯦ ꯑꯃ ꯈꯥꯛꯑ ꯊꯝꯗꯣꯏꯁꯦ ꯁꯤ ꯂꯝꯕꯤꯁꯤꯗꯅꯦ Sanindra dawjikte. ꯀꯩꯒꯤ ꯁꯤ ꯂꯝꯕꯤꯁꯤꯗ ꯊꯥꯏꯅ ꯅꯪꯅ ꯆꯦꯜꯂꯒ ꯇꯨꯁꯟꯕꯗ ꯀꯞꯄ ꯂꯩꯕꯗꯣ ꯑꯗꯨꯒ ꯁꯣꯛꯄꯗ ꯅꯣꯏ ꯆꯦꯗ ꯍꯥꯏꯗꯣꯛꯇꯅꯕꯅ ꯑꯩꯈꯣꯏ ꯃꯌꯥꯝ ꯇꯨꯃꯤꯟꯅꯒ ꯂꯩꯁꯟꯗꯅ Nushida angang oringai matamda. Amu halhaninge. ꯅꯪ ꯑꯗꯨꯝ ꯁꯨꯛꯇꯣꯛꯑꯒ ꯂꯩꯌꯦ ꯈꯤꯇꯪꯁꯨ ꯅꯣꯛꯎ ꯀꯩꯗꯧꯔꯒꯦ Nokningdabaine. Nokningdana kamai noktoin. ꯇꯨ ꯑꯥꯗꯤ ꯉꯥꯁꯦ ꯎꯕ꯭ꯔꯥ ꯑꯅꯤ ꯂꯩꯁꯦ ꯑꯃꯁꯦ ꯒꯦꯅꯤ Asigero. Ngada ge lebra. ꯒꯦꯅꯤ ꯁꯤ ꯉꯥꯁꯦ Adudi amazina kai tare tomboy. ꯍꯣꯏ Ngadabu. ꯂꯥꯛꯑꯣ ꯁꯣꯝ ꯅꯥꯀꯟꯒꯤꯅꯦ ꯐꯥꯝꯁꯦ ꯑꯩꯅ ꯉꯥ ꯃꯌꯥꯝ ꯊꯥꯗꯕꯅꯦ ꯁꯤ ꯌꯦꯡꯉꯨꯁꯤ ꯂꯥꯛꯑꯣ Rare. ꯍꯣꯏꯁ ꯆꯠꯂꯒꯦ Sawa chatoira. ꯁꯥꯎꯗꯤ No chalo dudi. Imala Hoi. orang bini ba. Changage ꯁꯥꯎ ko. ꯂꯥꯛꯄꯅꯤ
ꯅꯪ ꯎꯕꯗ ꯁꯥꯎꯕ ꯉꯝꯗ꯭ꯔꯕ ꯌꯥꯔꯦ ꯍꯜꯂꯣ ꯊꯦꯡꯉꯅꯤ ꯉꯥꯅꯨꯁꯨ ꯆꯥꯎꯔꯦ ꯇꯥꯕꯟꯁꯤꯕꯣ ꯇꯥꯕꯟꯁꯤꯕꯣ ꯇꯣꯝꯕꯤ ꯀꯩ ꯂꯩꯔꯒꯦ ꯍꯩꯇꯦ ꯅꯣꯏ ꯊꯣꯡꯁꯦ ꯑꯅꯦ ꯏꯆꯦꯅ ꯅꯣꯏꯗ ꯆꯧ ꯂꯥꯛꯏꯅꯦ ꯀꯩ ꯍꯥꯏꯅꯣ ꯏꯆꯦꯅ ꯅꯪꯗꯣ ꯑꯝꯇ ꯂꯥꯛꯑꯣ ꯀꯩ ꯂꯩꯔꯖꯥꯠꯅꯣ ꯏꯆꯦꯕꯣ ꯑꯩꯈꯣꯏ ꯆꯥꯛꯈꯨꯝꯒꯤꯅꯦ ꯑꯥ ꯖꯤꯡꯒꯗꯣ ꯎꯝ ꯑꯗꯨꯗꯣ ꯂꯣꯏꯅꯃꯛ ꯌꯥꯗ꯭ꯔꯦ ꯃꯊꯛꯀꯤꯗꯣ ꯑꯩꯈꯣꯏꯗꯤ ꯀꯥꯕꯁꯨ ꯌꯥꯗꯦ ꯑꯗꯨꯅ ꯅꯪ ꯑꯝꯇ ꯑꯗꯨꯗꯤ ꯅꯍꯥꯟꯅ ꯍꯥꯏꯔꯛꯄ ꯀꯩꯗꯧꯒꯦ ꯑꯩꯅ ꯂꯥꯛꯑꯒ ꯐꯠ ꯂꯥꯎꯅ ꯇꯧꯔꯒ ꯑꯗꯨꯝ ꯌꯥꯔ ꯄꯣꯠꯇꯨꯗ ꯅꯪ ꯊꯕꯛꯁꯨ ꯆꯤꯟꯖꯕꯗꯣ ꯇꯧꯕꯅꯦ ꯊꯕꯛ ꯆꯤꯜꯂꯁꯨꯅꯦ ꯅꯣꯏꯒꯤꯅꯦ ꯍꯥꯏꯔꯒꯗꯤꯅꯦ ꯑꯗꯨꯝ ꯆꯠꯂꯗꯧꯅꯤ ꯑꯩꯗꯤ ꯑꯗꯨꯕꯨꯗꯤ ꯁꯨꯝ ꯍꯥꯏꯃꯜꯂꯁꯨ ꯏꯀꯥꯏꯕ ꯀꯩꯗꯧꯔꯝꯃꯤꯅꯣ ꯌꯦꯡꯒꯣꯟꯁꯦ ꯌꯦꯟ ꯈꯔ ꯊꯝꯒꯦ ꯇꯧꯕ ꯃꯣꯠꯃꯜꯂꯦꯅꯅꯦ ꯉꯁꯤ ꯁꯦꯡꯗꯣꯛꯑꯒ ꯋꯥꯏ ꯈꯔ ꯑꯃꯨꯛ ꯍꯥꯞꯆꯤꯟꯗꯣꯏꯕ ꯑꯩ ꯁꯤꯠꯄꯤꯒꯦꯁꯦ ꯌꯥꯔꯦ ꯁꯤꯠꯂꯨꯔꯅꯦ ꯁꯤꯠꯄꯤꯒꯦ ꯌꯥꯔꯦꯍꯦ ꯑꯩ ꯑꯗꯨꯝ ꯁꯤꯠꯆꯔꯒꯦ ꯌꯥꯔꯦ ꯂꯥꯛ ꯅꯣꯏꯗ ꯍꯥꯟꯅ ꯆꯠꯂꯨꯔꯁꯤ ꯆꯠꯂꯣꯏ ꯅꯦ ꯅꯪ ꯁꯤ ꯍꯥꯟ ꯇꯧꯊꯣꯛꯑꯁꯦ ꯑꯗꯨꯒ ꯆꯠꯂꯁꯤ ꯑꯩ ꯑꯗꯨꯝ ꯇꯧꯖꯒꯦ ꯌꯥꯅꯤꯃꯦ ꯋꯥꯅꯕꯅꯤ ꯅꯪ ꯑꯗꯣ ꯅꯪꯅ ꯑꯋꯥ ꯑꯅꯥꯒ ꯊꯤꯗꯒꯩꯅꯦ ꯑꯗꯨꯝ ꯁꯦꯜ ꯇꯥꯜꯂꯤꯁꯦ ꯅꯇꯣꯝꯇꯁꯨ ꯂꯩ ꯁꯦꯜ ꯃꯌꯥꯝꯗꯨꯕꯨ ꯊꯝ ꯉꯝꯃꯤꯕꯣ ꯑꯩꯅ ꯇꯥꯟꯁꯤꯜꯂꯤ ꯁꯦꯜ ꯃꯌꯥꯝꯁꯦ ꯃꯤ ꯑꯃ ꯂꯩ ꯃꯥꯒꯤ ꯅꯨꯡꯉꯥꯏꯅꯕ ꯃꯥꯒꯤ ꯋꯥꯔ ꯃꯇꯝꯗ ꯑꯩꯅ ꯃꯇꯦꯡ ꯄꯥꯡꯅꯕ ꯑꯗꯨꯒꯤꯅꯦ ꯑꯩꯅ ꯁꯦꯜ ꯇꯥꯟꯕꯗ ꯀꯩꯝ ꯋꯥꯕ ꯈꯪꯗꯅ ꯃꯌꯥꯝ ꯇꯥꯟꯁꯤꯜꯂꯤꯁꯦ ꯂꯥꯛꯑꯣ ꯂꯣꯏꯁꯤꯟꯒꯦ ꯁꯤ ꯂꯣꯏꯁꯟꯃꯤꯟꯅꯁꯤ ꯂꯥꯛꯑꯣ ꯅꯪ ꯊꯕꯛꯁꯦ ꯌꯥꯝ ꯁꯨꯅꯤꯡꯉꯕꯕ ꯁꯨꯅꯤꯡꯕꯩ ꯅꯠꯇꯦ ꯁꯤ ꯂꯣꯏꯁꯤꯜꯂꯒ ꯑꯩꯈꯣꯏꯗꯣ ꯖꯤꯡꯒ ꯀꯩꯀꯥꯗꯣ ꯁꯦꯝꯕꯤꯌꯣꯕ ꯑꯩꯅ ꯑꯗꯨꯝ ꯇꯧꯔꯁꯨ ꯌꯥꯕꯁꯤꯗ ꯅꯪ ꯈꯣꯝꯗꯣꯔꯛꯎꯀꯣ ꯗꯥ ꯂꯦꯋꯥꯟ ꯅꯠꯇ꯭ꯔꯣ ꯁꯤꯕꯣ ꯈꯨꯊ ꯃꯥꯜꯂꯦ ꯗꯥ ꯂꯦꯋꯥꯟ ꯍꯥꯎ ꯆꯦꯛ ꯊꯩꯔꯣ ꯊꯛꯇꯦꯗ ꯀꯥꯏꯗꯅꯣ ꯅꯪꯕꯣ ꯑꯁꯤ ꯁꯥꯟꯅ ꯆꯠꯂꯨꯗꯧꯅꯤ ꯆꯦꯊꯣꯛꯄꯤ ꯀꯧꯊꯣꯛꯄꯤꯔꯛꯎꯔꯣ ꯀꯧꯊꯣꯛꯎꯔꯅꯨ ꯅꯣꯏꯕꯥꯅꯤ ꯈꯠꯅꯕ꯭ꯔꯣ ꯈꯟꯅꯗꯦꯗ ꯅꯪꯕꯨ ꯀꯥꯏꯗꯅꯣ ꯑꯩ ꯑꯁꯤ ꯁꯥꯟꯅ ꯆꯠꯂꯨꯒꯦ ꯇꯧꯅꯤ ꯉꯁꯤꯗꯤ ꯅꯪꯒꯤ ꯑꯆꯥꯄꯣꯠ ꯂꯩꯔꯛꯇ꯭ꯔꯦꯅꯦ ꯂꯩꯇ꯭ꯔꯁꯨ ꯌꯥꯔꯦꯗ ꯆꯦꯊꯣꯛꯄꯤ ꯀꯧꯊꯣꯛꯑꯣꯏꯗꯕꯅꯤꯅ ꯑꯗꯣ ꯑꯩ ꯁꯥꯟꯅ ꯆꯠꯂꯨꯔꯒ ꯁꯥꯟꯅ ꯆꯠꯅꯤꯡꯉꯦ ꯍꯣꯏ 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 ꯆꯦꯇꯣꯝꯕꯤ ꯍꯥꯎ ꯆꯦꯇꯣꯝꯕꯤ ꯍꯥꯎ ꯅꯪ ꯁꯥꯎꯕ꯭ꯔꯣ ꯁꯥꯎꯗꯦ ꯀꯩꯗꯧꯔꯒꯦ ꯑꯗꯣ ꯗꯥ ꯂꯦꯋꯥꯟꯗꯣ ꯑꯁꯤꯗ ꯂꯥꯛꯍꯧꯋꯦꯕꯀꯣ ꯑꯗꯣ ꯑꯩꯅꯅꯦ ꯆꯦꯇꯣꯝꯕꯤ ꯀꯧꯊꯣꯛꯄꯤꯔꯛꯀꯦ ꯍꯥꯏ ꯑꯗꯨꯒ ꯃꯥꯅ ꯀꯧꯊꯣꯔꯛꯑꯅꯤ ꯌꯥꯔꯦ ꯍꯥꯏ ꯑꯗꯣ ꯅꯣꯏꯕꯥꯅꯤ ꯁꯥꯎꯅꯕ꯭ꯔꯣ ꯁꯥꯎꯅꯗꯦꯗ ꯑꯗꯣ ꯆꯦꯇꯣꯝꯕꯤ ꯗꯥ ꯂꯦꯋꯥꯟꯗꯣ ꯑꯁꯤ ꯂꯝꯄꯥꯛ ꯃꯅꯥꯛꯇ ꯂꯩꯍꯧꯕꯅꯦ ꯑꯗꯣ ꯑꯩ ꯁꯥꯟꯅꯔꯨꯔꯒꯦꯀꯣ ꯃꯃꯤ ꯑꯩꯈꯣꯏ ꯀꯧꯕꯕꯨ ꯃꯃꯤ ꯀꯩ ꯍꯥꯏꯒꯦ ꯅꯣꯏ ꯇꯥꯃꯣꯗꯤ ꯃꯥꯏ ꯀꯥꯗ ꯑꯗꯨꯝ ꯂꯩꯕ ꯅꯣꯏ ꯇꯥꯃꯣꯒ ꯊꯕꯛ ꯀꯥꯏ ꯆꯠꯀꯦ ꯃꯃꯤ ꯀꯩꯁꯨ ꯊꯥꯗꯣꯛꯄ ꯆꯠꯇꯦꯗ ꯅꯠꯇꯦ ꯈꯨꯡꯒꯪ ꯅꯨꯄꯤꯗꯨ ꯎꯅꯕꯒ ꯆꯠꯄ꯭ꯔꯥꯕ ꯆꯠꯇꯦꯗ ꯃꯃꯤ ꯑꯗꯨ ꯃꯃꯤ ꯐꯥꯔꯝꯗ ꯆꯠꯂꯒ ꯄꯨꯟꯁꯤꯕꯒꯗꯤ ꯋꯥꯔꯤ ꯁꯥꯟꯅꯔꯒꯗꯤ ꯍꯜꯂꯛꯑꯦ ꯃꯃꯤ ꯑꯣ ꯑꯗꯣ ꯑꯩꯅ ꯅꯍꯥꯟ ꯎꯅꯧ ꯍꯥꯏꯕ ꯏꯃꯥꯟꯅꯕꯤ ꯃꯤꯅꯤꯁꯇꯔꯒꯤ ꯃꯆꯥꯗꯨ ꯎꯅꯈꯤꯕ꯭ꯔꯥ ꯀꯩꯀꯩ ꯋꯥꯔꯤ ꯁꯥꯟꯅꯈꯤ ꯆꯠꯇꯦꯗ ꯃꯃꯤ ꯎꯅꯗꯦ ꯑꯗꯨꯁꯨ ꯇꯥꯃꯣꯅ ꯎꯔꯤꯄꯣꯛꯀꯤ ꯃꯃꯥꯟꯅꯕꯒꯤ ꯀꯦꯐꯦꯗꯨꯗ ꯐꯝꯃꯒ ꯑꯗꯨꯝ ꯂꯩꯊꯣꯛꯈꯤꯗꯅ ꯃꯃꯤ ꯎꯅꯍꯧꯗ꯭ꯔꯦ ꯅꯠꯇꯦꯅꯦ ꯃꯥꯅ ꯈꯜꯂꯤꯁꯤꯕꯨ ꯀꯔꯤꯅꯣꯕ ꯈꯨꯡꯒꯪ ꯅꯨꯄꯤꯗꯨꯅꯒ ꯁꯦꯝꯖꯤꯟꯈ꯭ꯔꯕ ꯖꯥꯠꯂ ꯈꯪꯗꯦꯕ ꯃꯃꯤ ꯇꯥꯃꯣꯁꯨ ꯑꯅꯝ ꯌꯥꯝ ꯀꯜꯂꯤ ꯈꯪꯗꯦꯅꯦ ꯃꯁꯤꯕꯨ ꯃꯄꯥꯒꯤ ꯃꯆꯤꯡ ꯂꯧꯔꯤꯕ꯭ꯔꯥ ꯈꯪꯗꯦꯕ ꯃꯥꯅ ꯑꯅꯝꯕꯁꯨ ꯌꯥꯝ ꯀꯜꯂꯤꯁꯤꯕꯣ ꯆꯠꯂꯣ ꯆꯠꯂꯣ ꯌꯥꯔꯦ ꯕꯣꯀꯣ ꯍꯥꯎ ꯗꯥ ꯂꯦꯋꯥꯟꯗꯣ ꯑꯩꯈꯣꯏ ꯁ꯭ꯋꯥꯏꯗ ꯌꯥꯝ ꯂꯥꯛꯈꯤꯗ꯭ꯔꯦꯀꯣ ꯏꯁ ꯑꯩ ꯅꯍꯥꯟ ꯊꯦꯡꯅꯩꯅ ꯀꯗꯥꯏꯗ ꯂꯝꯄꯥꯛ ꯃꯅꯥꯛꯇ ꯊꯦꯡꯅꯩꯅ ꯑꯗꯣ ꯃꯥ ꯆꯨꯔꯨꯞꯀ ꯊꯛ ꯂꯩꯔꯝꯃꯤꯉꯣ ꯀꯩꯒꯤ ꯃꯥꯗꯤ ꯆꯨꯔꯨꯞ ꯊꯛꯏꯕ ꯑꯗꯨꯗꯤ ꯈꯪꯗꯦ ꯑꯗꯣ ꯆꯦꯇꯣꯝꯕꯤꯒ ꯃꯥꯒ ꯈꯠꯅꯔꯖꯥꯔꯣ ꯈꯠꯅꯕ ꯃꯥꯜꯂꯦ ꯑꯩꯅꯁꯨ ꯅꯍꯥꯟ ꯆꯦꯇꯣꯝꯕꯤꯗ ꯀꯧꯊꯣꯛꯄꯤꯔꯛꯀꯦ
ꯀꯧꯊꯣꯛꯄꯤꯔꯛꯔꯣ ꯍꯪꯉꯦꯕꯀꯣ ꯑꯗꯣ ꯃꯥꯅ ꯀꯧꯊꯣꯛꯄꯤꯔꯛꯅꯤ ꯌꯥꯔꯗꯤ ꯍꯪꯉꯦ ꯍꯥꯏꯔꯦ ꯑꯗꯨꯗꯤ ꯈꯟꯅꯔꯝꯃꯅꯤ ꯑꯗꯨꯒꯅꯦ ꯑꯩꯅ ꯆꯦ ꯇꯣꯝꯕꯤꯗ ꯅꯍꯥꯟꯅꯦ ꯗꯥ ꯂꯩꯔꯨꯗ ꯂꯥꯛꯍꯧꯋꯦ ꯍꯥꯏꯌꯦꯕꯀꯣ ꯑꯗꯣ ꯃꯥ ꯀꯩꯝ ꯈꯨꯝꯃꯛꯇꯦ ꯑꯁ ꯑꯗꯨꯗꯤ ꯈꯟꯅꯔꯝꯃꯅꯤ ꯈꯟꯅꯔ ꯃꯥꯜꯂꯦ ꯌꯥꯍꯧ ꯁꯤꯅ ꯀꯣꯟꯅꯔꯅꯤꯗ ꯀꯣꯟꯅꯅꯤ ꯁꯤꯡꯖꯨꯁꯦ ꯆꯥꯗ ꯀꯨꯏꯔꯦ ꯁꯤ ꯊꯝꯈ꯭ꯔꯒꯦ ꯀꯣꯟꯅꯔꯣꯏꯗ꯭ꯔꯣ ꯀꯣꯟꯅꯔꯅꯤꯌꯦ ꯍꯩꯕꯤ ꯃꯅꯥꯁꯦ ꯍꯥꯞꯄꯛꯑꯒꯦ ꯑꯗꯣ ꯉꯥꯏꯈꯣ ꯇꯣꯝꯕꯤ ꯕꯥꯂꯥꯌꯣꯟꯗꯣ ꯅꯍꯥꯟ ꯐꯣꯟ ꯇꯧꯔꯛꯑꯝꯃꯦ ꯑꯩꯉꯣꯟꯗ ꯃꯥꯏ ꯋꯥꯒ ꯄꯜꯂꯛꯑꯅꯨꯗ ꯑꯩꯉꯣꯟꯗ ꯍꯣꯏ ꯑꯩꯁꯨ ꯄꯟꯕꯨꯗꯤ ꯄꯟꯅꯤꯡꯗꯕꯅꯦꯕ ꯑꯗꯣ ꯄꯨꯔꯥ ꯉꯥꯎ ꯆꯠꯅꯔꯕ ꯃꯥꯜꯂꯦꯕ ꯃꯥꯗꯣ ꯁꯤꯗꯁꯨ ꯌꯥꯝ ꯇꯣꯏꯅ ꯂꯥꯛꯑꯦ ꯍꯥꯏꯌꯦ ꯑꯩꯈꯣꯏꯗꯕꯨꯗꯤ ꯀꯩꯝ ꯍꯥꯏꯕ ꯉꯝꯗ꯭ꯔꯦ ꯅꯨꯡꯗꯤ ꯌꯥꯝ ꯅꯨꯡꯉꯥꯏꯇ꯭ꯔꯦ ꯃꯥꯒꯤ ꯈꯜꯂꯒꯕꯨꯗꯤ ꯌꯥꯔꯦꯗ ꯇꯣꯛꯁꯦ ꯏꯆꯦ ꯇꯥꯔꯦꯃꯦ ꯂꯥꯛꯑꯣ ꯅꯨꯡꯁꯥꯒ ꯁꯥꯕꯁꯤꯗꯅꯦ ꯂꯥꯛꯇꯅ ꯀꯧꯏꯃꯦ ꯃꯁꯤ ꯉꯥꯡ ꯂꯣꯏꯁꯜꯂꯛꯑꯦ ꯏꯆꯦ ꯆꯥꯅꯕ ꯇꯧꯔꯁꯤ ꯂꯥꯛꯑꯣ ꯄꯤꯔꯛꯑꯣ ꯉꯥꯔꯤꯗꯣ ꯁꯦꯁꯦ ꯇꯣꯠꯂꯒꯦ ꯍꯥꯎꯗꯤ ꯍꯥꯎꯅꯤꯍꯦ ꯑꯁ ꯌꯥꯔꯦ ꯈꯔ ꯇꯣꯝꯕꯤ ꯂꯣꯏꯔꯦ ꯆꯥꯔꯁꯦ ꯂꯥꯛꯑꯝꯃꯦ 이제 ꯃꯅꯨꯡꯗ ꯂꯩꯌꯦ ꯂꯥꯛꯑꯣ ꯇꯥꯕꯁꯤꯕ ꯂꯥꯛꯑ ꯃꯥꯜꯂꯦ ꯂꯥꯛꯑꯣ ꯃꯅꯤꯡꯗ 아이 ꯆꯥꯔꯝꯗꯥꯏꯗꯗꯤ ꯑꯩꯁꯦ ꯀꯧꯔꯛꯇꯦꯕ ꯑꯩꯅ ꯂꯥꯛꯑꯝꯗꯗꯤ ꯁꯤ ꯑꯩ ꯆꯥ ꯐꯪꯉꯣꯏꯗꯣꯏꯅꯦꯕ ꯅꯪꯗꯤ ꯊꯕꯛ ꯌꯥꯝ ꯆꯤꯟꯖꯕꯗꯨꯗ ꯀꯧꯗꯕ ꯊꯕꯛ ꯁꯨꯔꯝꯗꯥꯏ ꯑꯗꯨꯗꯒꯤ ꯂꯧ ꯆꯠꯂꯝꯗꯥꯏ ꯌꯨꯝꯒꯤ ꯀꯩꯅꯣ ꯇꯧꯔꯝꯗꯥꯏ ꯊꯥꯡꯉꯝꯗꯥꯏꯗꯗꯤ ꯄꯨꯟꯁꯤꯕ ꯇꯥ ꯄꯨꯟꯁꯤꯕꯅ ꯀꯧꯔꯝꯃꯦ ꯅꯪ ꯂꯩꯍꯧꯗꯕꯅꯤ ꯑꯩꯅꯗꯤ ꯑꯩꯁꯦ ꯂꯧꯕꯨꯛꯇ ꯆꯠꯂꯤꯁꯤ ꯅꯣꯏ ꯈꯪꯉꯤ ꯅꯠꯇ꯭ꯔꯕ ꯆꯥꯛꯀ ꯂꯥꯝꯃꯝꯅꯦ ꯑꯩꯁꯦ ꯁꯤꯁꯦ ꯆꯥꯛꯀ ꯂꯥꯝꯃ ꯃꯣꯔꯣꯛꯁꯤꯗꯤ ꯆꯞ ꯆꯥꯔꯦꯍꯦ ꯃꯣꯔꯣꯛꯇꯤ ꯁꯥꯏꯌꯦ ꯅꯣꯏ ꯑꯅꯤꯁꯦ ꯃꯣꯔꯣꯛꯁꯦ ꯇꯞꯇꯥꯏ ꯍꯥꯞꯆꯟꯅꯦꯕ ꯃꯤ ꯃꯌꯥꯝ ꯆꯥꯃꯤꯟꯅꯔ ꯃꯣꯠ ꯑꯗꯨꯝ ꯆꯝꯅ ꯑꯗꯨꯝ ꯆꯥꯒꯦ ꯍꯥꯏꯔꯒꯅꯤ ꯃꯣꯔꯣꯛ ꯁꯥꯗꯗꯤ ꯍꯥꯎꯇꯦ ꯏꯆꯦ ꯁꯤꯡꯖꯨ ꯆꯥꯕꯗ ꯍꯣꯏ ꯑꯗꯨꯕꯨꯗꯤ ꯑꯩꯁꯦ ꯄꯨꯛꯁꯤ ꯌꯥꯝ ꯅꯨꯡꯉꯥꯏꯇꯦꯕꯣ ꯆꯥꯛꯄꯨꯗꯤꯕ ꯍꯥꯎꯕ꯭ꯔꯥ ꯍꯥꯎꯋꯦ ꯌꯥꯝ ꯆꯥꯁꯜꯂꯅꯨ ꯅꯕꯨꯛꯇꯣ ꯅꯨꯡꯉꯥꯏꯇ꯭ꯔꯗꯤ ꯄꯨꯛ ꯅꯨꯡꯉꯥꯏꯇꯕꯁꯤꯅꯦ ꯁꯨꯃꯥꯏꯅ ꯇꯧꯔ ꯐꯒꯗꯕ ꯐꯒꯗꯝ ꯇꯨꯀꯠꯆꯩꯌꯦ ꯃꯁꯤ ꯑꯉꯥꯡꯁꯦ ꯆꯥꯍꯧꯔꯣ ꯌꯥꯔꯦ ꯃꯣꯏ ꯊꯣꯛꯇꯕ ꯇꯥꯏꯞꯇ ꯇꯨꯀꯠꯆꯩꯌꯦ ꯆꯥꯔꯤꯈꯩ ꯊꯣꯛꯂꯛꯑꯣ ꯑꯗꯨ ꯑꯣꯏꯗꯤ ꯌꯥꯔꯦꯍꯦ ꯇꯣꯝꯕꯤ ꯍꯪꯒꯣꯏꯔꯝꯃꯅꯤ ꯑꯩꯕꯨꯗꯤ ꯀꯩꯝ ꯈꯟꯕꯤꯗꯦ ꯑꯗꯨꯝ ꯇꯧꯗ ꯂꯩꯔꯕꯁꯤꯕꯣ ꯆꯥꯛꯀ ꯂꯩꯍꯧꯗ꯭ꯔꯣ ꯇꯧꯗꯦ ꯗꯗꯥ ꯀꯩꯅꯣ ꯀꯩꯗꯧꯔꯒꯦ ꯀꯣꯂꯦꯖꯇ ꯆꯠꯃꯤꯟꯅꯧꯁꯦ ꯀꯩ ꯅꯪ ꯀꯣꯂꯦꯖ ꯆꯠꯂꯒ ꯀꯩꯗꯧ ꯍꯥꯏꯅꯣ ꯑꯣꯖꯥꯅ ꯄꯦꯔꯦꯟꯁ ꯄꯨꯔ ꯂꯥꯛꯑꯣ ꯍꯥꯏꯔꯦ ꯀꯩꯗꯧꯔꯨꯔꯒꯦ ꯅꯪ ꯑꯩꯗꯣ ꯁꯕꯖꯦꯛ 2 ꯐꯦꯜ ꯑꯣꯏꯌꯦ ꯑꯗꯨꯗꯨꯒꯤ ꯑꯣꯏꯗꯗꯤ ꯀꯩꯅꯣ ꯏꯃꯥꯅ ꯈꯤꯅ ꯑꯃꯨꯛ ꯌꯧꯗꯅ ꯅꯪ ꯋꯥꯡꯉꯦꯗꯅ ꯂꯥꯏꯔꯤꯛꯁꯨ ꯄꯥꯎꯔ ꯐꯣꯟ ꯈꯔ ꯃꯦꯠ ꯒꯦꯝ ꯈꯔ ꯁꯥꯟꯅ ꯑꯩ ꯅꯠꯇꯦ ꯃꯤ ꯑꯣꯖꯥꯅ ꯃꯥꯔꯛ ꯄꯤꯔꯛꯇꯕꯗꯨ ꯃꯣꯏꯅꯔꯣ ꯅꯪꯅ ꯏꯔꯝꯕꯗꯤ ꯃꯥꯔꯛꯇꯣ ꯄꯤꯔꯛꯀꯗꯧꯕ ꯅꯪꯅ ꯏꯔꯝꯗꯅ ꯀꯃꯥꯏꯅ ꯑꯣꯖꯥꯅ ꯃꯥꯔꯛ ꯄꯤꯔꯛꯇꯣꯔꯤꯒꯦ ꯃꯤꯒꯤꯁꯦ ꯂꯥꯛꯑꯣ ꯍꯥꯏꯔꯒ ꯄꯨꯂꯞ ꯑꯗꯨꯝ ꯂꯥꯛꯃꯤꯟꯅꯩ ꯅꯪꯒꯤ ꯑꯗꯨꯝ ꯉꯥꯛꯇꯣꯏ ꯇꯧ ꯂꯩꯅꯦ ꯅꯨꯡꯇꯤꯒꯤ ꯏꯃꯥꯗꯒꯤ ꯁꯦꯜ ꯂꯧꯔ ꯀꯣꯂꯦꯖ ꯆꯠꯂꯤꯗꯣ ꯍꯩꯗꯨꯅ ꯅꯄꯨꯡ ꯐꯥꯅ ꯇꯝ ꯉꯝꯗꯦ ꯀꯃꯥꯏꯅ ꯃꯤ ꯑꯣꯏꯗꯣꯔꯤꯒꯦ ꯅꯪ ꯑꯗꯨꯝ ꯉꯥꯡꯉꯦ ꯏꯃꯥꯒ ꯆꯠꯂꯨꯔꯒ ꯌꯥꯔꯦ चलो ꯃꯃꯥ ꯀꯩꯗꯧꯔꯒꯦ ꯆꯥꯇꯣꯝꯕꯤ ꯀꯣꯂꯦꯖ ꯆꯠꯁꯦ ꯍꯥꯏꯔꯒ ꯗꯗꯥꯅ ꯊꯤꯅ ꯉꯥꯡꯉꯛꯏꯕ ꯀꯩꯒꯤꯅꯣ ꯃꯥꯅ ꯊꯤꯅ ꯉꯥꯡꯉꯛꯏꯕꯣ ꯏꯊꯛ ꯏꯔꯥꯡꯅ ꯇꯥꯎ ꯂꯩ ꯁꯦꯜ ꯂꯣꯏꯁꯜꯂꯤ ꯂꯥꯏꯔꯤꯛ ꯄꯥꯗꯦ ꯈꯠꯂꯦꯅ ꯃꯥꯅ ꯊꯤꯅ ꯆꯩꯔꯛꯏꯕ ꯑꯩꯉꯣꯟꯗ ꯐꯔꯦꯁꯦ ꯀꯔꯤꯒꯤꯅꯣ ꯃꯃꯥꯒ ꯀꯣꯂꯦꯖ ꯆꯠꯁꯤ ꯍꯥꯏꯔꯤꯕꯣ ꯑꯩꯗꯣ ꯅꯥꯗꯅ ꯍꯟꯗꯛ ꯂꯥꯏꯔꯤꯛ ꯄꯥꯍꯧꯗꯕꯒꯤ ꯐꯦꯜ ꯑꯣꯏꯕꯗꯨꯕꯨ ꯗꯗꯥꯅ ꯏꯊꯛ ꯏꯔꯥꯡꯅ ꯇꯥꯎꯋꯦ ꯈꯠꯂꯦꯅ ꯉꯥꯡꯉꯤꯅꯦ ꯑꯣꯖꯥꯅꯁꯨ ꯄꯦꯔꯦꯟꯁ ꯄꯨꯔꯒ ꯂꯥꯛꯑꯣ ꯍꯥꯏ ꯑꯩ ꯏꯗꯤ ꯂꯣꯏ ꯏꯔꯝꯃꯤꯅꯦ ꯑꯩꯅ ꯏꯁꯥ ꯉꯝꯗꯕꯒꯤ ꯈꯤꯇꯪ ꯏꯔꯝꯕꯗꯨꯗ ꯑꯣꯖꯥꯅꯁꯨ ꯃꯥꯔꯛ ꯄꯤꯔꯛꯇ꯭ꯔꯤꯅꯦ ꯑꯗꯨꯒ ꯗꯗꯥꯅ ꯉꯥꯎꯁꯤꯜꯂꯦ ꯉꯥꯡꯉꯤꯕ ꯁꯦ ꯐꯔꯦꯁꯦ ꯊꯣꯛꯑꯁꯦ ꯏꯃꯥ ꯂꯣꯏꯁꯜꯂꯒ ꯊꯣꯛꯂꯒꯦ ꯏꯃꯥꯒ ꯆꯠꯂꯁꯤꯁꯦ ꯍꯣꯏ ꯇꯕꯤꯗꯣ ꯂꯣꯏꯁꯜꯂꯝꯃꯗ꯭ꯔꯣ ꯂꯣꯏꯁꯜꯂꯝꯃꯅꯤ ꯀꯩꯅꯣ ꯉꯁꯥꯏ ꯍꯥꯏꯔꯝꯃꯕꯅꯦ ꯑꯩꯅ ꯑꯗꯨꯗꯤ ꯃꯥ ꯂꯥꯛꯑꯕ ꯑꯗꯨꯒ ꯍꯣꯇꯦꯜꯗ ꯆꯠꯂꯒ ꯅꯪꯒꯤ ꯑꯗꯨꯒꯨꯝꯕꯒꯤ ꯊꯕꯛꯇꯣ ꯑꯩꯅ ꯇꯧꯒꯅꯣ
하이버니다. 파기 떠오니 게 더러게. 라. 와이 라 그놈 싸우지 라. 라오 라오. 에 파기 떠오니 하라가. 라 따비로지 라. 속도가지고. 시주 싸우지 누가. anh ngasi nang kau thoi cái nó không bả cái gì này kìa farm sẽ sinh yêu cha gì ở đây cái đi đi hôm cháu gì xin đặt tên à ngasi đi đúng tên là tiệt anh nè yam special rồi vào mà hay cái nè kau thoi bả adum hai lệ rồi đó ado anh ngasi mua hai raga nang mua yarak traga di sao raga di ai ja yam ikai deh cô hai rồi à đấy adum hai rồi đó bu hai rồi hai budi hai bo ado na hangai hai buwa ga man de bo mua yarak traga di khali marai marang đó tàu lấy hậu đó nằng oi ngai khu me oi ngung ngang lệ 힘이 오네. 까이는 뭐 사오는 빠이동 장이도 와. ngung ngang lệ tụi cái này hai đứa qua tụi hai cái đâu kìa 아이고 하이게 해야 되나? hai rồi 나 서울 거들하는 좀 하이 원. có gì nó không để hai đứa này 아이는 뭐 하이라가 나는 뭐 약절디. cô hai rồi cái đâu kìa 아도 이따가 되나? 아이나 해보자. 수저 소리는 야네 남도 와서 온. sao sao phát đấy 눈 닦고 되나 아이나 그 야로 신이네. hồi xe à đấy nè sao cái này cái hai sao kìa 아이나 해보 와도 수저 소리는 야네 와서 가다. nang hai bawa do suk suk se dunia ni kai gumba ya ba pun si ni ma thong ro ge ya ba 야래. haro 너 bro. 난 이따위 파는 지행으로. kai na hai do ha kai nu na hai do 세문이 돈비. 이판이 따오나 너무 깨면 띵 시제 해보자. 아이 맥시나 강. 난가 이따오가 밥 혼자 먹던다. 안돼 이따오다. là bọn này em quay tàu. 나비는 판 뭐가 농안 뭐가 호글락거나 하니 봐. 한국은 보러는 타기 안강이 후지고 라미로. tao 예, 이따. 능 라이라. coi tao cái này là kìa. tao có em từ sáng đến lạc mà này cái này là kìa nó bị sụt đuôi à. tao mình qua khăn xe anh ngắt tập ngâm đi tao tụi mình nó cái đâu kìa. mà anh là tập tập nó pakana nó khăng nào mà lại 이따. tụi mình sẽ không ngừng chỉ giàu bỏ. 좀 bị chơi mình. mana do maina nupa na hatu patane. do maina torong mani do di. Aju thaja di. Tau su toroi da madi. hoi tao cái din usina tinar ko marum ni adubu mana ta tori bum mong se simati ta cheng nai chingna da bangam de tao hauji pho tao na wari je kem khang ri ne nang mang na smai khangam da ja chidi chu ngai wari hai tao ita aina wari ja ita ta man ngai tre matang sa bam da ita ju mathana mai khang jar suni da tao nang ai bu tha jaw wari do aseng ta dengon da khangan bi ita na ai mon ni waron si wari ja ai gi chin da gi di ita da hai ri tao na
ꯇꯣꯝꯕꯤꯁꯦ ꯇꯁꯦꯡꯅ ꯅꯨꯡꯁꯤꯕ ꯑꯣꯏꯔꯒꯗꯤ ꯋꯥꯔꯤꯁꯦ ꯐꯖꯅ ꯏꯇꯥꯎꯅ ꯈꯪꯅꯕ ꯊꯤꯒꯠꯄꯤꯌꯨ ꯐꯔꯦ ꯏꯇꯥꯎ ꯑꯩ ꯆꯧꯈꯤꯒꯦ ꯅꯕꯥꯅꯤ ꯀꯥꯝ ꯆꯪꯉꯣ ꯇꯥꯃꯣ ꯐꯝꯃꯣ ꯚꯩꯌꯥ ꯇꯥꯃꯣ ꯑꯦꯂꯦꯟ ꯇꯥꯃꯣ ꯅꯪ ꯅꯍꯥꯟ ꯏꯃꯥ ꯀꯥꯏ ꯆꯠꯂꯨꯒꯦ ꯇꯥꯃꯣ ꯋꯥꯔꯤꯁꯤ ꯂꯤꯗ꯭ꯔꯤꯉꯩꯗ ꯃꯃꯤꯒ ꯇꯥꯃꯣꯒ ꯍꯥꯟꯅ ꯈꯟꯅꯔꯣꯏꯅ ꯑꯝꯇ ꯋꯥꯁꯛꯄꯤꯌꯨ ꯇꯥꯃꯣ ꯚꯩꯌꯥ ꯅꯕꯥꯅꯤ ꯑꯩꯕꯨ ꯊꯥꯖꯗꯕ꯭ꯔꯅꯦ ꯊꯥꯖꯩꯗ ꯇꯥꯃꯣ ꯍꯥꯏꯔꯛꯑꯣ ꯅꯍꯥꯟꯗꯣ यारे चलो तो आई वारी बुम खांगे इताउगी फमदा मते इचे होई फमदा आई इमागी मोट छिलगा आई लाले हाइजरी ताउ आई तोमी बुदि थमु सिंग नुसी ताउ ताउना तोमी गाई गु ननबा अमुतदि सिनबि होई ताउ ꯏꯇꯥꯎ ꯃꯗꯨꯃꯗꯤ ꯅꯪ ꯑꯩꯉꯣꯟꯗ ꯋꯥꯔꯧꯔꯅꯨ ꯇꯣꯝꯕꯤꯒ ꯅꯪꯒ ꯎꯅꯅꯕ ꯁꯤꯟꯕꯗꯣ ꯃꯗꯨꯃꯗꯤ ꯑꯩ ꯉꯝꯃꯔꯣꯏ ꯏꯇꯥꯎ ꯇꯣꯝꯕꯤꯁꯨ ꯅꯨꯡꯉꯥꯏꯅ ꯂꯩꯕ ꯃꯥꯟꯕ꯭ꯔꯥ ꯀꯨꯏꯔꯦ ꯇꯣꯝꯕꯤꯅ ꯆꯥꯔꯝ ꯊꯔꯝ ꯈꯪꯗꯅ ꯂꯩꯔꯤꯁꯦ ꯑꯩꯁꯨ ꯐꯅꯗꯤ ꯊꯦꯝꯕꯅꯦ ꯃꯥꯁꯨ ꯏꯇꯥꯎꯒꯤ ꯋꯥꯈꯜꯗꯅꯦ ꯆꯥꯕ ꯊꯛꯄ ꯆꯪꯗ꯭ꯔꯕꯅꯦ ताउ आई मागी साजल लिचत वहां संगांग चप चाना खांगे इताउ होय मैमनसु आइबु सोयदन वारौरमगनी अदु बिताउ आई वरजित सेंगना खंगदबनी अदुगिदि केसु खंदेदा इताउ अदु इताउ आई अरवै बोइना इताउ दरि को संतंग तौसके सिमतंगदि इताउना याबियु अइना वाना लेबदा एकेजु खंदि दुबु तोमीना वाना लेबदो आई येंग बंगा मोइ ताउ अदुना इताउना तोमीबु वखन नुंगाइना लेनबा त थिबजबियु ताउ आई तोमीबा नुंसी ताउ से केम खनुन इताउ तोमीगिदि कोई मैम नहीं सी मानो वापजे कोई पुनम वाई मागे नुवाइना बसिनबदी कोई थाउ अदुना इताउना तोमीबु सेक्शन तचलबियु आई माना इबु नुसिरपदो आई नाइगे इताउ केम खनुन इताउ तोमीगिदि कोई मैम नहीं हाइदना ताउ नंग आई थेंगनबा कुइद्रसु खुलसिदा आइना ख्वाइदगी थाजबा ख्वाइदगी नुसिबा मरुपसे इताउनी चे कोई मैम नहीं जिदी फरे आई चलगे ताउ
ꯑꯗꯣ ꯏꯝꯐꯥꯜ ꯏꯇꯥꯎꯗꯣ ꯍꯧꯖꯤꯛ ꯁꯤꯗ ꯂꯥꯛꯀꯅꯤ ꯅꯕꯥꯅꯤꯅ ꯁꯨꯃꯥꯏꯅ ꯂꯩꯕꯁꯦ ꯑꯩꯈꯣꯏꯗꯁꯨ ꯌꯥꯝ ꯅꯨꯡꯉꯥꯏꯇꯦ ꯑꯗꯨꯅ ꯏꯇꯥꯎꯅ ꯂꯥꯛꯏꯀꯥꯟꯗ ꯅꯪꯁꯨ ꯃꯥꯏ ꯃꯅꯥꯛꯇ ꯆꯠꯈ꯭ꯔꯣ ꯅꯪ ꯀꯔꯤꯝ ꯈꯨꯝꯗ꯭ꯔꯤꯁꯦ ꯌꯥꯅꯤꯡꯗ꯭ꯔꯦ ꯍꯥꯏꯔꯣ ꯑꯩꯅ ꯍꯥꯏꯕ ꯌꯥꯅꯤ ꯍꯥꯏꯗꯥꯏꯅꯦ ꯅꯪ ꯍꯧꯖꯤꯛꯇ ꯋꯥꯁꯛꯈꯤꯗꯥꯏꯅꯦ ꯏꯇꯥꯎ ꯍꯥꯎ ꯇꯣꯝꯕꯤꯁꯦ ꯂꯣꯟ ꯇꯧꯕꯤꯌꯨꯀꯣ ꯍꯣꯏ ꯏꯇꯥꯎ ꯆꯠꯂꯨꯈꯤꯒꯦ ꯑꯁꯨꯛ ꯀꯨꯏꯕꯁꯦ ꯅꯪ ꯑꯩꯒꯤ ꯋꯥꯈꯜ ꯃꯆꯦꯠ ꯑꯝꯇ ꯈꯟꯗꯅ ꯂꯩꯕ ꯉꯝꯕ꯭ꯔꯥ ꯑꯩꯈꯣꯏ ꯂꯩꯀꯥꯏ ꯅꯨꯄꯤ ꯎꯅꯩꯅꯦ ꯁꯤꯠꯇꯕ ꯃꯥꯜꯂꯦ ꯃꯣꯏꯁꯦ ꯈꯨꯝꯃꯣ ꯅꯪ ꯑꯩꯕꯨ ꯅꯨꯡꯁꯤꯕ ꯃꯆꯦꯠ ꯑꯝꯇ ꯐꯥꯎꯗꯕ꯭ꯔꯣ ꯈꯨꯝꯃꯣ ꯅꯪ ꯑꯩꯕꯨ ꯅꯨꯡꯁꯤꯕ ꯃꯆꯦꯠ ꯑꯝꯇ ꯐꯥꯎꯗ꯭ꯔꯕ ꯇꯣꯝꯕꯤ ꯇꯥꯞ ꯇꯥꯒ ꯄꯥꯏꯅꯦ ꯑꯁꯤ ꯇꯧꯁꯤꯔꯥ ꯃꯁꯦ ꯑꯩ ꯇꯧꯒꯦꯔꯣ ꯇꯧꯁꯤ ꯑꯣ ꯅꯪ ꯑꯩꯕꯨ ꯅꯨꯡꯁꯤꯗ꯭ꯔꯦ ꯅꯠꯇ꯭ꯔꯣ ꯅꯪꯅ ꯑꯩ ꯅꯨꯡꯁꯤ ꯍꯥꯏꯈꯤꯕꯁꯤꯡꯗꯨꯗꯤ ꯅꯝꯊꯥꯛꯅ ꯇꯧꯔꯦ ꯀꯩꯅꯣ ꯅꯣꯏ ꯂꯩꯀꯥꯏ ꯇꯧꯔꯤꯁꯦ ꯍꯥ ꯂꯩꯀꯥꯏ ꯄꯥꯟꯗꯕ꯭ꯔꯣ ꯁꯥꯏꯁꯦ ꯏꯇꯥꯎ ꯉꯁꯤꯗꯤ ꯃꯇꯥꯡ ꯈꯤꯇꯪ ꯆꯥꯗꯦ ꯑꯩꯈꯣꯏꯅ ꯁꯣꯏꯈꯤꯕ ꯀꯩꯅꯣ ꯂꯥꯟꯈꯤꯕ ꯃꯇꯥꯡ ꯌꯥꯎꯔꯁꯨ ꯌꯥꯗꯦꯗꯤ ꯅꯣꯏ ꯂꯩꯀꯥꯏꯁꯦ ꯅꯨꯄꯤ ꯅꯨꯄꯥ ꯎꯅꯐꯝꯂꯣ ꯍꯥ ꯏꯇꯥꯎ ꯑꯩꯈꯣꯏꯅ ꯁꯣꯏꯈꯤꯕ ꯑꯣꯏꯔꯁꯨ ꯏꯇꯥꯎꯍꯣꯏꯗ ꯑꯩꯈꯣꯏ ꯁꯣꯔꯤ ꯍꯥꯏꯖꯔꯤ ꯏꯪꯂꯤꯁꯀ ꯂꯣꯏꯅꯃꯛ ꯑꯐꯥꯎ ꯌꯥꯝ ꯁꯥꯏꯅꯦ ꯍꯣꯏ ꯅꯪ ꯐꯥꯎꯔ ꯍꯥ ꯍꯣꯏ ꯏꯇꯥꯎ ꯉꯁꯤ ꯈꯤꯇꯪ ꯃꯇꯥꯡ ꯆꯥꯗꯦ ꯂꯩꯀꯥꯏꯁꯤꯗ ꯂꯥꯛꯑꯒ ꯅꯨꯄꯤ ꯑꯉꯥꯡꯗꯒ ꯇꯞ ꯇꯞ ꯄꯥꯏꯗꯅ ꯁꯤꯠꯇꯤꯔꯣ ꯅꯣꯏꯁꯦ ꯍꯥ ꯑꯩꯈꯣꯏꯅ ꯀꯩ ꯑꯁꯨꯕ ꯇꯧꯈ꯭ꯔꯒꯦ ꯀꯩꯅꯣ ꯅꯨꯄꯤ ꯅꯪ ꯇꯨꯃꯤꯜꯂꯣ ꯅꯪ ꯋꯥꯡꯒꯅꯣ ꯏꯇꯥꯎ ꯑꯩꯈꯣꯏ ꯃꯩꯇꯩ ꯃꯆꯥ ꯃꯁꯦꯟ ꯉꯥꯛꯇꯅꯤ ꯈꯟꯅ ꯆꯩꯅꯒꯗꯧꯒꯨꯝꯁꯤ ꯀꯩ ꯅꯪ ꯂꯩꯀꯥꯏꯗ ꯐꯥꯎꯈ꯭ꯔꯦ ꯀꯩꯅꯣ ꯅꯪ ꯌꯥꯝ ꯐꯥꯎꯕ꯭ꯔꯣ ꯍꯥ ꯅꯪ ꯌꯥꯝ ꯐꯥꯎꯕ꯭ꯔꯣ ꯅꯪ ꯌꯥꯝ ꯐꯥꯎꯕ꯭ꯔꯣ ꯍꯥ ꯅꯪ ꯌꯥꯝ ꯐꯥꯎꯕ꯭ꯔꯣ ꯏꯕꯥꯅꯤ ꯉꯁꯥꯏꯗꯒꯤ ꯌꯦꯡꯒꯦ ꯌꯥꯎꯅ ꯌꯦꯡꯈꯤꯕꯅꯤ ꯌꯥꯔꯦ ꯃꯈꯥ ꯇꯥꯔꯨꯔꯅꯨ ꯍꯣꯏ ꯅꯪ ꯀꯥꯞꯁꯤꯜꯂꯣꯅ ꯅꯪ ꯀꯥꯞꯁꯤꯜꯂꯨꯔꯣꯅ ꯑꯔꯦꯝꯕꯗ ꯁꯤꯒꯦ ꯍꯧꯔꯤꯒꯦ ꯁꯤꯒꯦꯅ ꯍꯧꯔꯤꯒꯦ ꯃꯣꯏ ꯂꯩꯀꯥꯏꯁꯤꯗ ꯂꯥꯛꯈꯤꯅꯤꯗꯅ ꯋꯥꯟꯗꯦ ꯇꯕꯤ ꯍꯣꯏꯗ ꯂꯩꯔꯝꯃꯗꯤ ꯐꯅꯤꯗ ꯇꯕꯤ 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 ꯀꯅꯥꯅꯣ ꯑꯩꯅꯦ ꯏꯆꯦ ꯀꯩꯗꯧꯔꯒꯦ ꯅꯨꯡꯗꯥꯡꯁꯤꯗ ꯑꯩꯈꯣꯏ ꯇꯣꯝꯕꯤꯗꯨꯕꯨ ꯅꯣꯏꯗꯒ ꯂꯥꯛꯄ꯭ꯔꯅꯦ ꯀꯩꯅꯣ ꯃꯥꯗꯤ ꯂꯥꯛꯇꯦꯅ ꯏꯆꯦꯁꯨ ꯌꯥꯝ ꯊꯦꯡꯉꯁꯤꯕꯣ ꯉꯁꯥꯏꯗꯒꯤꯅꯦ ꯍꯟꯖꯤꯜꯂꯛꯇ꯭ꯔꯤꯁꯦ ꯑꯗꯨꯒꯤ ꯑꯩ ꯅꯣꯏꯗ ꯍꯪꯒꯦꯅ ꯂꯥꯛꯄꯅꯦ ꯀꯩꯅꯣ ꯍꯥꯏꯁꯤꯕꯨ ꯀꯥꯏ ꯆꯠꯈ꯭ꯔꯖꯥꯠꯅꯣ ꯄꯨꯟꯁꯤꯕꯗꯗꯤ ꯍꯪꯉꯕ ꯄꯨꯟꯁꯤꯕꯗ ꯍꯪꯉꯦ ꯄꯨꯟꯁꯤꯕꯗꯣ ꯃꯃꯥꯟꯅꯕ ꯃꯌꯥꯝ ꯄꯨꯜꯂꯒ ꯂꯩꯍꯧꯋꯦꯕ ꯃꯥꯁꯨ ꯂꯥꯛꯀꯦꯕꯨꯗꯤ ꯍꯥꯏꯍꯧꯋꯦ ꯑꯗꯣ ꯑꯩ ꯅꯉꯣꯟꯗ ꯀꯩꯅꯣꯝ ꯍꯪꯒꯦ ꯅꯪ ꯁꯦꯡꯅ ꯍꯥꯏꯔꯛꯎꯀꯣ ꯍꯣꯏ ꯑꯩꯈꯣꯏ ꯇꯣꯝꯕꯤꯁꯦ ꯏꯝꯐꯥꯜ ꯏꯃꯥꯒꯤ ꯃꯆꯥ ꯅꯠꯇꯕ ꯅꯨꯄꯥ ꯑꯇꯣꯞꯄꯒ ꯈꯪꯅꯕ꯭ꯔꯣ ꯑꯗꯨꯗꯤ ꯑꯝꯇ ꯀꯣꯏꯗꯕꯅꯦ ꯃꯥ ꯑꯩꯈꯣꯏ ꯑꯅꯤꯈꯛ ꯂꯩꯕꯁꯤꯗ ꯐꯠꯇ ꯅꯨꯡꯗꯒ ꯊꯣꯛꯑ ꯖꯥꯠꯂ ꯃꯥꯕꯣ ꯑꯁ ꯑꯗꯨꯗꯤ ꯀꯩꯁꯨ ꯊꯣꯛꯑꯝꯃꯣꯏꯗ ꯏꯆꯦ ꯑꯉꯥꯡ ꯃꯆꯥꯁꯨ ꯅꯠꯇ꯭ꯔꯦ ꯑꯗꯣ ꯉꯥꯏꯈꯣꯅꯦ ꯗꯥ ꯂꯥꯏꯔꯦꯟ ꯀꯥꯡꯕꯨꯅꯒ ꯂꯥꯛꯑꯒ ꯐꯥꯔ ꯄꯨꯔ ꯆꯠꯈ꯭ꯔꯖꯥꯠꯂꯣ ꯑꯗꯨꯃꯥꯏꯅꯒ ꯐꯥꯔꯝꯃꯗꯤ ꯈꯪꯒꯗꯕꯅꯤ ꯃꯣꯏꯅ ꯏꯅꯥꯛ ꯈꯨꯜꯂꯦꯅ ꯎꯁꯤꯠꯇꯕꯗꯣ ꯅꯨꯡꯉꯥꯏꯅꯤ ꯑꯗꯣ ꯑꯩ ꯆꯠꯂꯒꯦ ꯍꯣꯏ ꯑꯁ ꯃꯉꯣꯟꯗꯕꯨ ꯂꯩꯔꯝꯃꯗꯤ ꯐꯕꯨ ꯐꯔꯦꯅꯦ ꯍꯧꯖꯤꯛꯐꯥꯎ ꯍꯜꯂꯛꯇ꯭ꯔꯤꯅꯦ ꯁꯦ ꯑꯁꯨꯛ ꯌꯥꯝ ꯊꯦꯡꯉꯁꯤꯕꯨ ꯃꯣꯏ ꯀꯥꯏꯗ ꯂꯩꯒꯦꯕ ꯐꯣꯟ ꯇꯧꯏ ꯄꯥꯏꯗꯦ ꯑꯁ ꯀꯣ ꯍꯟꯖꯔꯛꯁꯤꯅꯤ ꯀꯩꯗꯧꯔꯒꯦ ꯗꯗꯥꯗꯣ ꯑꯉꯥꯡ ꯃꯆꯥ ꯅꯠꯇꯤꯌꯦ ꯗꯥ ꯑꯥꯏꯂꯦꯟ ꯍꯣꯏ ꯗꯥ ꯕꯤꯌꯥ ꯍꯣꯏꯒꯅꯤ ꯄꯨꯟꯅ ꯆꯠꯃꯤꯟꯅꯈ꯭ꯔꯤꯗꯣ ꯍꯦ ꯏꯕꯦꯝꯃ ꯅꯪꯅ ꯈꯪꯗꯕ ꯈꯔ ꯂꯩ ꯃꯃꯥꯒꯤ ꯃꯥꯌꯣꯛꯇ ꯃꯤ ꯀꯌꯥꯝ ꯂꯩ ꯁꯤ ꯅꯪ ꯈꯪꯕ꯭ꯔꯥ ꯗꯗꯥ ꯂꯥꯛꯑꯦ
ꯑꯁꯨꯛ ꯊꯦꯡꯁꯦ ꯅꯣꯏ ꯀꯥꯏ ꯆꯠꯂꯨꯒꯦ ꯐꯣꯟ ꯐꯪꯉꯤ ꯄꯥꯏꯗꯦ ꯇꯥꯃꯣꯅ ꯐꯣꯟꯗꯣ ꯄꯥꯏꯁꯟꯈꯤꯕꯗꯨꯗ ꯆꯪꯉꯣ ꯂꯥꯛꯑꯣ ꯃꯝꯃꯤ ꯀꯩꯅꯣ